ꯍꯧꯈꯤꯕ ꯃꯦꯒꯤ ꯇꯥꯡ 3ꯗꯒꯤ ꯍꯧꯅ ꯃꯅꯤꯄꯨꯔꯗ ꯊꯣꯛꯂꯤꯕ ꯀꯥꯡꯂꯨꯞ ꯅꯥꯏꯕ ꯏꯔꯥꯡ ꯑꯁꯤꯗ ꯁꯥꯟꯇꯤ ꯍꯟꯖꯤꯜꯂꯛꯅꯕ ꯚꯥꯔꯠ ꯂꯩꯉꯥꯛꯅ ꯊꯥꯔꯛꯈꯤꯕ ꯃꯌꯥꯡ ꯂꯥꯟꯃꯤꯁꯤꯡ ꯑꯃꯗꯤ ꯍꯥꯟꯅꯅ ꯂꯩꯔꯝꯂꯕ ꯁꯦꯟꯇ꯭ꯔꯦꯜ ꯐꯣꯔꯁꯁꯤꯡꯅ ꯃꯦ ꯊꯥꯗꯒꯤ ꯍꯧꯈꯤꯕ ꯏꯔꯥꯡ ꯑꯁꯤꯗ ꯃꯤꯆꯪ ꯃꯤꯈꯥꯏ ꯅꯥꯏꯕ ꯃꯑꯣꯡꯗ, ꯀꯥꯡꯂꯨꯞ ꯅꯥꯏꯕ ꯃꯑꯣꯡꯗ ꯃꯩꯇꯩꯗꯇ ꯑꯇꯝꯅꯅ ꯌꯦꯡꯅꯕ ꯑꯃꯒꯨꯝꯅ ꯆꯠꯊꯔꯤꯕ ꯊꯧꯑꯣꯡ ꯑꯁꯤꯗ ꯄꯦꯟꯅꯗ꯭ꯔꯕ ꯈꯣꯏꯁꯥꯎꯅꯕ ꯄ꯭ꯔꯖꯥꯁꯤꯡꯅ ꯁꯦꯟꯇ꯭ꯔꯦꯜ ꯏꯟꯁꯇꯤꯇ꯭ꯌꯨꯁꯟꯁꯤꯡ ꯊꯣꯡ ꯂꯣꯟꯁꯤꯟꯕꯒꯤ ꯊꯕꯛ ꯆꯠꯊꯕ ꯍꯧꯅꯔꯛꯂꯤ꯫ ꯉꯁꯤꯁꯨ ꯏꯝꯐꯥꯜ ꯏꯁꯀꯤ ꯑꯀꯥꯝꯄꯥꯠꯇ ꯂꯩꯕ ꯁꯦꯟꯇ꯭ꯔꯦꯜ ꯏꯟꯁꯇꯤꯇ꯭ꯌꯨꯠ ꯑꯃ ꯑꯣꯏꯔꯤꯕ National Institute of Electronic Information Technology, NIELIT, ꯂꯝꯗꯝ ꯑꯗꯨꯒꯤ ꯑꯀꯣꯏꯕꯗ ꯂꯩꯕ ꯈꯣꯏꯁꯥꯎꯅꯔꯕ ꯄ꯭ꯔꯖꯥ ꯃꯌꯥꯝ ꯍꯧꯔꯛꯇꯨꯅ ꯉꯁꯤ ꯑꯌꯨꯛ ꯊꯣꯡ ꯂꯣꯟꯁꯤꯟꯈ꯭ꯔꯦ꯫ ꯃꯅꯤꯄꯨꯔꯗ ꯊꯣꯛꯂꯤꯕ ꯏꯔꯥꯡ ꯑꯁꯤꯗ ꯑꯁꯥꯝ ꯔꯥꯏꯐꯜꯅ ꯀꯥꯡꯂꯨꯞ ꯅꯥꯏꯕ ꯃꯑꯣꯡꯗ ꯑꯃꯒꯤ ꯃꯤꯆꯪ ꯆꯪꯗꯨꯅ ꯃꯩꯇꯩ ꯃꯤꯆꯝꯁꯤꯡꯗꯇ ꯑꯣꯠ ꯅꯩꯕ ꯑꯃꯗꯤ ꯃꯩꯔꯥ ꯄꯥꯏꯕꯤꯗ ꯐꯥꯎꯕ ꯅꯣꯡꯃꯩ ꯀꯥꯞꯄ ꯌꯥꯎꯅ ꯐꯨꯕ ꯆꯩꯕ ꯊꯧꯑꯣꯡ ꯀꯌꯥ ꯑꯁꯤꯕꯨ ꯌꯥꯅꯤꯡꯗꯕ ꯐꯣꯡꯗꯣꯛꯄ ꯑꯣꯏꯅ ꯁꯦꯟꯇ꯭ꯔꯦꯜ ꯏꯟꯁꯇꯤꯇ꯭ꯌꯨꯠ ꯑꯁꯤ ꯊꯣꯡ ꯂꯣꯟꯁꯤꯟꯕꯒꯤ ꯈꯣꯡꯖꯪ ꯑꯁꯤ ꯆꯪꯁꯤꯟꯕꯅꯤ ꯑꯃꯗꯤ ꯃꯅꯤꯄꯨꯔꯗꯒꯤ ꯑꯁꯥꯝ ꯔꯥꯏꯐꯜ ꯂꯧꯊꯣꯛꯇ꯭ꯔꯤ ꯐꯥꯎꯕꯒꯤ ꯑꯣꯏꯅ ꯁꯦꯟꯇ꯭ꯔꯦꯜ ꯏꯟꯁꯇꯤꯇ꯭ꯌꯨꯁꯟ ꯑꯁꯤ ꯊꯣꯡ ꯂꯣꯟꯈꯤꯒꯅꯤ ꯍꯥꯏꯅ ꯈꯣꯡꯖꯪ ꯑꯗꯨꯗ ꯁꯔꯨꯛ ꯌꯥꯈꯤꯕ ꯈꯣꯡꯖꯪꯂꯣꯏ ꯑꯃꯅ ꯃꯈꯥ ꯇꯥꯅ ꯐꯣꯡꯗꯣꯛꯈꯤ꯫